ꯃꯌꯥꯝ, ꯃꯌꯥꯝ ꯉꯁꯤꯒꯤ ꯚꯤꯗꯤꯑꯣ ꯑꯁꯤꯗꯤ ꯃꯌꯥꯝꯅ ꯌꯥꯝꯅ ꯇꯧꯕꯤꯔꯛꯄ ꯔꯤꯀ꯭ꯋꯦꯁ ꯍꯥꯏꯇꯥꯔꯦꯀꯣ, ꯑꯗꯨꯒꯅꯤ, ꯂꯨꯍꯣꯡꯕ ꯆꯠꯄꯒꯤ ꯃꯦꯀꯞ ꯑꯣꯏꯗꯣꯏꯅꯤ, ꯁ꯭ꯇꯦꯞ ꯕꯥꯏ ꯁ꯭ꯇꯦꯞ ꯂꯨꯍꯣꯡꯕ ꯆꯠꯄ ꯃꯦꯀꯞ ꯑꯣꯏꯗꯣꯏꯅꯤ꯫ ꯑꯗꯨꯗꯤ ꯍꯧꯔꯁꯤ꯫ ꯑꯗꯣ ꯃꯌꯥꯝ, ꯃꯦꯀꯞ ꯍꯧꯗ꯭ꯔꯤ ꯃꯃꯥꯡꯗ ꯁ꯭ꯀꯤꯟ ꯀꯦꯌꯔ ꯍꯥꯟꯅ ꯐꯖꯅ ꯇꯧꯒꯅꯤꯀꯣ꯫ ꯑꯍꯥꯟꯕꯗ ꯇꯣꯅꯔ, ꯁꯦꯔꯝ, ꯃꯣꯏꯁꯆꯔꯥꯏꯖꯔ ꯍꯥꯟꯅ ꯐꯖꯅ ꯇꯩꯕꯤꯔꯣ, ꯑꯗꯨꯒ ꯃꯦꯀꯞ ꯍꯧꯕꯤꯌꯨ꯫ ꯗꯦ ꯇꯥꯏꯝꯗ ꯇꯧꯕ ꯃꯦꯀꯞ ꯑꯣꯏꯔꯒꯗꯤ ꯁꯟꯁꯀ꯭ꯔꯤꯟ ꯑꯃꯁꯨ ꯁꯣꯏꯗꯅ ꯇꯩꯕꯤꯌꯨ꯫ ꯑꯗꯣ ꯇꯣꯅꯔ, ꯁꯦꯔꯝ ꯀꯔꯤ ꯀꯔꯥ ꯁꯤꯖꯤꯟꯅꯗꯕ ꯑꯣꯏꯔꯒꯗꯤ ꯆꯨꯝꯅꯒꯤ ꯃꯣꯏꯁꯆꯔꯥꯏꯖꯔ ꯑꯃ ꯂꯧꯔꯒꯗꯤ ꯇꯩꯕꯤꯌꯨ꯫ ꯃꯣꯏꯁꯆꯔꯥꯏꯖꯔꯁꯤꯗꯤ ꯃꯌꯥꯝ ꯁ꯭ꯀꯤꯞ ꯇꯧꯕꯤꯒꯅꯨ꯫ ꯃꯦꯀꯞ ꯍꯧꯗ꯭ꯔꯤ ꯃꯃꯥꯡꯗ ꯑꯩꯈꯣꯏꯒꯤ ꯁ꯭ꯀꯤꯟꯁꯦ ꯄ꯭ꯔꯦꯞ ꯇꯧꯕꯁꯦ ꯌꯥꯝ ꯗꯔꯀꯥꯔꯅꯤ꯫ ꯑꯩꯈꯣꯏꯒꯤ ꯃꯦꯀꯞ ꯑꯗꯣ ꯍꯦꯟꯅ ꯑꯃꯨꯛ ꯁ꯭ꯃꯨꯠ, ꯕꯦꯁ ꯑꯗꯣ ꯐ꯭ꯂꯣꯂꯦꯁ ꯑꯣꯏꯅꯕ꯫ ꯃꯦꯀꯞꯀꯤ ꯑꯍꯥꯟꯕ ꯁ꯭ꯇꯦꯞꯁꯤꯗꯤ ꯃꯌꯥꯝ ꯄꯨꯝꯅꯃꯛꯁꯨ ꯈꯪꯕꯤꯔꯝꯂꯒꯅꯤ, ꯄ꯭ꯔꯥꯏꯃꯔꯅꯤ꯫ ꯄ꯭ꯔꯥꯏꯃꯔ ꯑꯃ ꯂꯧꯔꯦꯀꯣ꯫ ꯑꯩꯅ ꯍꯧꯖꯤꯛ ꯂꯧꯔꯤꯁꯦ ꯃꯦꯕꯂꯤꯟ ꯐꯤꯠ ꯃꯤꯒꯤ ꯄ꯭ꯔꯥꯏꯃꯔꯅꯤ꯫ ꯑꯩꯒꯤ ꯈ꯭ꯔꯤꯁꯃꯥꯁ ꯃꯦꯀꯞꯇꯨꯗ ꯀꯦ ꯕꯦꯝꯕꯦꯝꯅ ꯑꯩꯉꯣꯟꯗ ꯅꯤꯡꯊꯝꯊꯥꯒꯤ ꯑꯣꯏꯕ ꯕ꯭ꯌꯨꯇꯤ ꯄ꯭ꯔꯗꯛ ꯁꯤꯖꯤꯟꯅꯔꯒ ꯁ꯭ꯇꯦꯞ ꯕꯥꯏ ꯁ꯭ꯇꯦꯞ ꯂꯨꯍꯣꯡꯕ ꯃꯦꯀꯞ ꯇꯧꯕꯤꯔꯣꯅ ꯍꯥꯏꯕꯤꯔꯛꯏ꯫ ꯑꯗꯣ ꯗꯤꯌꯔ, ꯑꯩꯁꯦꯀꯣ, ꯑꯣꯂꯪꯊꯥ, ꯅꯤꯡꯊꯝꯊꯥ ꯑꯗꯨꯃꯥꯏꯅ ꯈꯥꯏꯗꯣꯛ ꯈꯥꯏꯗꯣꯛꯅ ꯕ꯭ꯌꯨꯇꯤ ꯄ꯭ꯔꯗꯛꯁꯦ ꯂꯩꯗꯦꯕꯀꯣ꯫ ꯑꯗꯣ ꯑꯩꯁꯦ ꯀꯔꯝꯍꯥꯏꯅ ꯇꯧꯅ ꯁꯤꯖꯤꯟꯅꯕ ꯌꯥꯒꯅꯤ? ꯑꯩꯈꯣꯏꯅ ꯁꯤꯖꯟ ꯈꯨꯗꯤꯡꯃꯛꯀꯤꯗꯤꯀꯣ, ꯃꯈꯣꯏꯅ ꯂꯩꯕ ꯈꯣꯠꯄꯗꯣ ꯈꯔ ꯏꯟꯚꯦꯁ ꯇꯧꯕꯗꯣꯀꯣ, ꯍꯥꯏꯗꯤ ꯑꯩꯒꯨꯝꯕ ꯈꯔ ꯀꯟꯖꯨꯁ ꯑꯣꯏꯕ ꯃꯤꯒꯤꯗꯤ ꯄꯥꯝꯗꯦꯕꯀꯣ꯫ ꯑꯗꯣ ꯍꯣꯏ, ꯁꯣꯝꯅ ꯂꯩꯅꯤꯡꯕ ꯊꯝꯅꯤꯡꯕ ꯑꯣꯏꯔꯒꯗꯤ ꯁꯨꯝ ꯊꯝꯕ ꯌꯥꯏ, ꯀꯩꯁꯨ ꯀꯥꯏꯗꯦꯀꯣ꯫ ꯑꯩ ꯃꯊꯪꯒꯤ ꯚꯤꯗꯤꯑꯣꯗ ꯁꯨꯝ, ꯍꯥꯏꯗꯤ ꯃꯊꯪ ꯍꯥꯏꯗꯤ ꯑꯩꯗꯤ ꯑꯣꯔꯗꯔ ꯇꯧꯔ ꯃꯇꯨꯡꯗ, ꯂꯩꯔ ꯃꯇꯨꯡꯗ ꯁꯨꯝ ꯑꯩ ꯎꯠꯆꯔꯛꯀꯦ꯫ ꯑꯗꯣ ꯀꯔꯝ ꯍꯥꯏꯅ ꯑꯩꯈꯣꯏꯅ ꯑꯣꯂꯪꯊꯥꯗ ꯂꯩꯈꯤꯕ ꯈꯪꯗꯦ, ꯏꯪꯊꯝꯊꯥꯗ ꯂꯩꯕ ꯈꯪꯗꯦ, ꯐꯥꯎꯟꯗꯦꯁꯟ ꯑꯗꯣ ꯀꯔꯝ ꯍꯥꯏꯅ ꯑꯩꯈꯣꯏꯅ ꯁꯨꯝ ꯌꯨꯁ ꯇꯧꯕ ꯌꯥꯏ ꯍꯥꯏꯕꯗꯣ ꯃꯌꯥꯝꯗ ꯑꯩ ꯁꯨꯝ ꯁꯤꯌꯔ ꯇꯧꯖꯔꯛꯀꯦ, ꯑꯩ ꯀꯔꯝ ꯍꯥꯏꯅ ꯇꯧꯏ ꯍꯥꯏꯕꯗꯣ꯫ ꯑꯗꯣ ꯑꯩ ꯄꯦꯡ ꯄꯦꯡꯗ ꯃꯌꯥꯝ ꯄꯤꯁꯨꯝ ꯌꯦꯛꯈ꯭ꯔꯦ꯫ ꯑꯗꯣ ꯄꯤꯁꯨꯝ ꯌꯦꯛ ꯂꯣꯏꯔꯦ꯫ ꯑꯥꯏ ꯃꯦꯀꯞ ꯍꯥꯟꯅ ꯇꯧꯁꯤꯀꯣ ꯑꯍꯥꯟꯕꯗ꯫ ꯚꯤꯗꯤꯑꯣ ꯑꯁꯦ ꯂꯣꯏꯕ ꯐꯥꯎꯕ ꯌꯦꯡꯕꯤꯌꯣ꯫ ꯑꯩ ꯚꯤꯗꯤꯑꯣ ꯑꯁꯤꯗ ꯁꯨꯝ ꯍꯥꯏꯖꯔꯛꯀꯦ ꯀꯔꯝ ꯍꯥꯏꯅ ꯑꯩꯈꯣꯏꯅ ꯌꯨꯁ ꯇꯧꯕ ꯌꯥꯏ ꯍꯥꯏꯗꯣꯀꯣ꯫ ꯑꯗꯣ ꯄꯤꯁꯨꯝ ꯌꯦꯛꯅ ꯂꯣꯏꯔꯦ ꯃꯌꯥꯝ꯫ ꯑꯗꯨꯒ ꯑꯩ ꯁ꯭ꯄꯨꯂꯤ ꯑꯃ ꯂꯧꯔ ꯍꯥꯠꯇꯣꯛꯆꯔꯦ꯫ ꯑꯩꯅ ꯂꯧꯔꯤꯁꯦ ꯃꯁꯀꯔꯥ ꯂꯣꯏꯈꯤꯕꯒꯤ ꯕ꯭ꯔꯁꯇꯣ, ꯑꯗꯨꯅ ꯆꯥꯝꯊꯣꯛꯑꯒ ꯁ꯭ꯄꯨꯂꯤ ꯑꯣꯏꯅ ꯁꯤꯖꯤꯟꯅꯕꯅꯤ ꯃꯌꯥꯝ꯫ ꯑꯗꯣ ꯁꯤꯒ ꯁꯨꯝ ꯈꯪꯉꯝꯒꯅꯤ ꯑꯩꯁꯦ ꯀꯌꯥꯝ ꯀꯟꯖꯨꯁ ꯑꯣꯏ ꯍꯥꯏꯗꯣ꯫ ꯐꯥꯒꯤ ꯇꯧꯕꯅꯤ ꯃꯌꯥꯝ꯫ ꯑꯗꯣ ꯄꯤꯁꯨꯝ ꯌꯦꯛꯅ ꯂꯣꯏꯔꯦ꯫ ꯍꯧꯖꯤꯛ ꯀꯟꯁꯤꯂꯔ ꯑꯃ ꯂꯧꯔꯅꯤ꯫ ꯂꯧꯔꯒ ꯄꯤꯁꯨꯝꯒꯤ ꯃꯇꯥꯏ ꯃꯇꯥꯏꯁꯤꯡꯗꯣ ꯂꯣꯏꯅ ꯇꯩꯕꯤꯔꯅꯤ ꯁꯨꯃꯥꯏꯅ꯫ ꯑꯗꯨꯒ ꯃꯤꯠ ꯃꯊꯛ ꯑꯥꯏ ꯃꯦꯀꯞ ꯍꯥꯟꯅ ꯇꯧꯗꯣꯏꯅꯤ꯫ ꯑꯩꯈꯣꯏꯅ ꯈꯔ ꯑꯥꯏ ꯃꯦꯀꯞꯁꯦ ꯈꯔ ꯍꯦꯚꯤ ꯃꯦꯀꯞ ꯇꯧꯕ ꯇꯥꯔꯒꯗꯤ ꯑꯥꯏ ꯃꯦꯀꯞ ꯍꯥꯟꯅ ꯇꯧꯕꯁꯤꯅ ꯍꯦꯟꯅ ꯅꯨꯡꯉꯥꯏꯕꯅꯤ꯫ ꯃꯔꯝꯗꯤ ꯐꯣꯜ ꯑꯥꯎꯠ ꯑꯣꯏꯕꯁꯤꯡꯗꯣ ꯐꯥꯎꯟꯗꯦꯁꯟ ꯇꯩꯈ꯭ꯔꯒꯗꯤ, ꯃꯥꯏꯗꯣ ꯀꯦꯅ ꯂꯣꯏꯈ꯭ꯔꯒꯗꯤꯀꯣ, ꯐꯣꯜ ꯑꯥꯎꯠ ꯑꯣꯏꯕ ꯀꯔꯤ ꯀꯔꯥ ꯆꯨꯁꯟ ꯈꯣꯠꯆꯟ ꯂꯩꯕꯗꯣ ꯐꯖꯗꯦꯗꯅꯀꯣ꯫ ꯑꯗꯨꯅ ꯍꯦꯟꯅ ꯅꯥꯟꯅꯕ ꯑꯥꯏ ꯃꯦꯀꯞ ꯍꯥꯟꯅ ꯇꯧ, ꯑꯗꯨꯒꯤ ꯀꯣꯟꯅ ꯐꯦꯁ ꯃꯦꯀꯞ ꯇꯧꯕꯤꯌꯨ, ꯕꯦꯁ ꯃꯦꯀꯞ꯫ ꯀꯟꯁꯤꯂꯔ ꯑꯃ ꯂꯧꯔꯒ ꯇꯩꯔꯦ, ꯑꯗꯨꯒ ꯑꯍꯥꯟꯕꯗ ꯕ꯭ꯔꯁ ꯑꯃ ꯂꯧꯔꯦ, ꯐ꯭ꯂꯦꯠ ꯕ꯭ꯔꯁ ꯑꯃ ꯂꯧꯔꯒ ꯐꯖꯅ ꯕ꯭ꯂꯦꯟ ꯇꯧꯕꯤꯔꯦ꯫ ꯑꯗꯨ ꯃꯇꯨꯡꯗ ꯕ꯭ꯌꯨꯇꯤ ꯕ꯭ꯂꯦꯟꯗꯔ ꯑꯃ ꯂꯧꯔ ꯐꯖꯅ ꯕ꯭ꯂꯦꯟ ꯇꯧꯖꯔꯦ꯫ ꯑꯃꯨꯛꯀꯁꯨ ꯍꯟꯅ ꯀꯟꯁꯤꯂꯔ ꯑꯗꯣ ꯂꯧꯔꯦ, ꯂꯧꯔꯒ ꯃꯤꯠ ꯃꯊꯛꯇ ꯔꯤꯑꯄ꯭ꯂꯥꯏ ꯇꯧꯖꯔꯦ, ꯑꯗꯨꯒ ꯐꯖꯅ ꯑꯃꯨꯛꯀ ꯕ꯭ꯂꯦꯟ ꯇꯧꯔꯦ꯫ ꯁꯦꯝ ꯕ꯭ꯌꯨꯇꯤ ꯕ꯭ꯂꯦꯟꯗꯔ ꯑꯗꯣ ꯂꯧꯔꯒ ꯁꯦꯠ ꯇꯧꯕꯒꯤꯗꯃꯛꯇ ꯂꯨꯁ ꯄꯥꯎꯗꯔ ꯑꯃ ꯂꯧꯔꯦ꯫ ꯑꯩ ꯂꯧꯔꯤꯁꯦ ꯏꯟꯁꯥꯏꯠ ꯀꯣꯁꯃꯦꯇꯤꯛꯀꯤ ꯂꯨꯁ ꯄꯥꯎꯗꯔꯅꯤ꯫ ꯁꯤꯒꯤꯁꯦ ꯍꯣꯡꯉꯒ ꯌꯥꯝꯅ ꯐꯩꯌꯦ ꯃꯌꯥꯝ, ꯁꯤꯖꯤꯟꯅꯅꯤꯡꯕ ꯑꯣꯏꯔꯗꯤ ꯂꯧꯕ ꯌꯥꯏ꯫ ꯑꯗꯣ ꯅꯤꯡꯊꯝꯊꯥ ꯃꯇꯝꯗ ꯁꯣꯝꯒꯤ ꯁ꯭ꯀꯤꯟꯁꯦ ꯍꯦꯟꯅ ꯗ꯭ꯔꯥꯏ ꯑꯣꯏꯕ ꯃꯤꯒꯤꯗꯤ, ꯗ꯭ꯔꯥꯏ ꯁ꯭ꯀꯤꯟꯒꯤꯗꯤ ꯂꯨꯁ ꯄꯥꯎꯗꯔ ꯁꯤꯖꯤꯟꯅꯕꯁꯦ ꯅꯨꯡꯉꯥꯏꯇꯦ, ꯗ꯭ꯔꯥꯏ ꯑꯣꯏꯒꯅꯤ ꯍꯦꯟꯅ꯫ ꯑꯗꯨꯅ ꯀꯣꯝꯄꯦꯛꯅ ꯁꯨꯝ ꯁꯤꯖꯤꯟꯅꯕꯤꯌꯨ꯫ ꯅꯣꯔꯃꯦꯜ ꯁ꯭ꯀꯤꯟ, ꯑꯣꯏꯂꯤ ꯁ꯭ꯀꯤꯟ ꯀꯩꯀꯥꯗꯗꯤ ꯌꯥꯝ ꯐꯒꯅꯤ ꯂꯨꯁ ꯄꯥꯎꯗꯔꯁꯦ꯫ ꯑꯗꯣ ꯑꯥꯏ ꯃꯦꯀꯞ ꯍꯧꯔꯁꯤꯀꯣ꯫ ꯑꯥꯏ ꯃꯦꯀꯞꯀꯤꯗꯃꯛꯇ ꯃꯌꯥꯝꯗ ꯑꯩꯅ ꯎꯠꯆꯈꯤꯕ ꯀꯂꯔ ꯑꯗꯣ ꯈꯔ, ꯀꯔꯤ ꯍꯥꯏꯅꯤ, ꯈꯔ ꯔꯦꯗꯤꯁ ꯕ꯭ꯔꯥꯎꯟ ꯀꯂꯔꯅꯤꯀꯣ, ꯈꯔ ꯔꯦꯗ ꯀꯂꯔ ꯑꯗꯨꯃꯥꯏꯅꯁꯨ ꯆꯪꯕ ꯂꯩꯇ꯭ꯔꯅꯦ, ꯑꯗꯨꯒꯨꯝꯕꯅꯤ ꯍꯥꯏꯕ ꯑꯩ ꯂꯧꯔꯤꯁꯦ ꯃꯌꯥꯝ꯫ ꯚꯤꯗꯤꯑꯣꯗꯨꯒ ꯎꯠꯆꯈꯤꯕꯗꯨꯅꯤ, ꯉꯥꯡꯕꯗ ꯁꯣꯏꯔꯁꯨ꯫ ꯑꯗꯣ ꯂꯧꯔꯅꯤ, ꯂꯧꯔꯒ ꯑꯩꯅ ꯇꯩꯔꯤꯕ ꯖꯒꯥꯁꯦ ꯀ꯭ꯔꯤꯁ ꯂꯥꯏꯟ ꯁꯤꯒꯤ ꯈꯖꯤꯛꯇꯪ ꯃꯊꯛꯇꯀꯣ ꯐꯖꯅ ꯇꯩꯕꯤꯔꯅꯤ꯫ ꯑꯗꯣ ꯑꯩꯅ ꯄꯥꯝꯕ ꯀꯂꯔ ꯑꯗꯣ ꯐꯪꯗ꯭ꯔꯤ ꯐꯥꯎꯕ ꯑꯩ ꯇꯩꯔꯅꯤ, ꯑꯗꯨꯒ ꯐꯖꯅ ꯕ꯭ꯂꯦꯟ ꯇꯧꯒꯅꯤ꯫ ꯌꯥꯝꯅ ꯂꯥꯏꯅ ꯇꯧꯅ ꯇꯧꯗꯣꯏꯅꯤ ꯉꯁꯤꯒꯤ ꯑꯥꯏ ꯃꯦꯀꯞꯁꯦ, ꯕꯤꯒꯤꯅꯔꯁꯤꯡꯒꯤꯁꯨ ꯂꯣꯏꯅ ꯍꯩꯅꯕ ꯍꯥꯏꯅ꯫ ꯀꯂꯔꯗꯣ ꯑꯃꯨꯛꯀꯁꯨ ꯍꯟꯅ ꯂꯧꯔꯦꯀꯣ꯫ ꯀꯂꯔꯁꯦ ꯑꯃꯈꯛꯇꯪꯇꯅꯦ ꯂꯧꯔꯤꯁꯦ, ꯑꯍꯥꯟꯕ ꯇꯩꯈꯤꯕ ꯀꯂꯔꯗꯣ ꯑꯗꯨꯅꯤ꯫ ꯑꯃꯨꯛꯀꯁꯨ ꯍꯟꯅ ꯂꯧꯔꯒ ꯑꯃꯨꯛꯀ ꯇꯩꯔꯦ꯫ ꯍꯥꯏꯗꯤ ꯁꯣꯝꯅ ꯄꯥꯝꯖꯕ ꯀꯂꯔ ꯑꯗꯣ ꯐꯪꯗ꯭ꯔꯤ ꯐꯥꯎꯕꯀꯣ, ꯗꯥꯔꯛ ꯊꯝꯕ ꯄꯥꯝꯃꯤꯔꯥ, ꯈꯔ ꯂꯥꯏꯠ ꯑꯣꯏꯅ ꯊꯝꯕ ꯄꯥꯝꯃꯤꯔꯥ, ꯑꯗꯣ ꯁꯣꯝꯒꯤ ꯃꯊꯛꯇ ꯂꯩꯔꯦ꯫ ꯑꯗꯣ ꯑꯩꯅ ꯄꯥꯝꯕ ꯀꯂꯔ ꯑꯗꯣ ꯐꯪꯉꯦ꯫ ꯑꯗꯣ ꯍꯧꯖꯤꯛ ꯑꯩꯅ ꯎꯠꯆꯔꯤꯕꯁꯤꯒꯤ ꯂꯥꯏꯠ ꯋꯥꯔꯝ ꯕ꯭ꯔꯥꯎꯟ ꯀꯂꯔꯁꯤ ꯂꯧꯔꯅꯤ꯫ ꯂꯧꯔꯒ ꯑꯩꯅ ꯇꯩꯔꯤꯕ ꯖꯒꯥꯁꯦ, ꯃꯌꯥꯝ ꯂꯥꯏꯟ ꯑꯃ ꯎꯔꯤꯁꯦ, ꯁꯤꯒꯤ ꯂꯥꯏꯟꯁꯦ ꯎꯗꯅꯕ ꯐꯖꯅ ꯑꯩꯈꯣꯏꯅ ꯕ꯭ꯂꯦꯟ ꯇꯧꯕꯤꯗꯣꯏꯅꯤ꯫ ꯑꯥꯏ ꯃꯦꯀꯞꯇ ꯃꯌꯥꯝ ꯈ꯭ꯋꯥꯏꯗꯒꯤ ꯃꯔꯨ ꯑꯣꯏꯕꯁꯦ ꯑꯩꯈꯣꯏꯅ ꯕ꯭ꯂꯦꯟꯗꯤꯡ ꯇꯧꯕꯁꯤꯅꯤ꯫ ꯑꯩꯈꯣꯏꯅ ꯇꯩꯔꯛꯇꯣꯔꯤꯕ ꯀꯂꯔ ꯄꯨꯝꯅꯃꯛ ꯀꯗꯥꯏꯗꯒꯤ ꯇꯩꯔꯛꯏꯕ, ꯂꯥꯏꯟ ꯀꯔꯤ ꯀꯛꯇꯣ ꯚꯤꯖꯤꯕꯜ ꯑꯣꯏꯗꯕ, ꯑꯗꯨꯒꯇ ꯑꯩꯈꯣꯏꯒꯤ ꯑꯥꯏ ꯃꯦꯀꯞꯁꯦ ꯐꯖꯗꯣꯏꯅꯤ꯫ ꯑꯗꯣ ꯑꯩ ꯁꯦꯀꯦꯟ ꯀꯂꯔ ꯇꯩꯅ ꯂꯣꯏꯔꯦꯀꯣ, ꯕ꯭ꯂꯦꯟ ꯇꯧꯅ ꯂꯣꯏꯔꯦ꯫ ꯑꯗꯣ ꯁꯤ ꯈꯛꯇꯅꯤ꯫ ꯍꯧꯖꯤꯛ ꯑꯩꯅ ꯇꯧꯔꯤꯕ ꯁ꯭ꯇꯦꯞꯁꯦ ꯀꯩꯅꯣꯅꯤ, ꯑꯩꯈꯣꯏꯒꯤ ꯁꯤꯃꯔꯤ ꯁꯦꯗꯁꯦ ꯄꯤꯒꯃꯦꯟꯇꯦꯗ ꯑꯣꯏꯗꯕ ꯇꯥꯔꯒꯗꯤ ꯐꯣꯜ ꯑꯥꯎꯠ ꯑꯣꯏ ꯍꯥꯏꯅ ꯈꯜꯂꯣ꯫ ꯑꯗꯣ ꯑꯣꯏꯕ ꯇꯥꯔꯒꯗꯤ ꯁꯦꯇꯤꯡ ꯁ꯭ꯄ꯭ꯔꯦ ꯑꯃ ꯂꯧꯔꯒ ꯑꯍꯥꯟꯕꯗ ꯑꯩꯈꯣꯏꯒꯤ ꯍꯧꯖꯤꯛꯀꯤ ꯁꯤꯃꯔ ꯂꯧꯗꯣꯔꯤꯕ ꯕ꯭ꯔꯁꯁꯦ, ꯁꯤꯒꯤꯁꯦ ꯆꯣꯠꯊꯣꯛꯄꯤꯔꯣ ꯑꯍꯥꯟꯕꯗ, ꯍꯦꯟꯅ ꯆꯣꯠꯊꯣꯛꯄꯤꯒꯅꯨ꯫ ꯍꯥꯏꯗꯤ ꯈꯔ ꯈꯔ ꯁꯨꯝ ꯑꯩꯈꯣꯏꯒꯤ ꯂꯩꯇ꯭ꯔꯥ, ꯈꯔ ꯈꯔ ꯆꯣꯠꯊꯣꯛꯄꯤꯔꯣ, ꯑꯗꯨꯒ ꯁꯤꯃꯔꯤ ꯁꯦꯗꯇꯣ ꯂꯧꯕꯤꯌꯨ꯫ ꯍꯦꯟꯅ ꯑꯃꯨꯛ ꯃꯥꯒꯤ ꯄꯤꯒꯃꯦꯟꯇꯦꯁꯟꯗꯣ ꯌꯥꯝ ꯐꯪꯕ ꯍꯦꯟꯕꯅꯦ ꯑꯗꯨꯃꯥꯏꯅ ꯇꯧꯕꯁꯤꯅ꯫ ꯑꯗꯣ ꯑꯍꯥꯟꯕꯗ ꯑꯩꯅ ꯍꯧꯖꯤꯛ ꯇꯩꯔꯤꯕ ꯀꯂꯔꯁꯦ, ꯁꯤꯒꯤꯁꯦ ꯈꯔ ꯒꯣꯜꯗꯟ ꯕ꯭ꯔꯣꯟꯖꯤ ꯀꯂꯔꯅꯤ꯫ ꯁꯤꯒꯤꯁꯦ ꯂꯧꯔꯒ ꯀꯣꯔꯅꯔ ꯔꯣꯝꯗ ꯍꯥꯟꯅ ꯇꯩꯔꯅꯤ꯫ ꯇꯩꯔꯒ ꯕ꯭ꯔꯁꯁꯤꯅ ꯁꯨꯝ ꯐꯖꯅ ꯕ꯭ꯂꯦꯟ ꯇꯧꯕꯤꯒꯅꯤ꯫ ꯑꯩꯅ ꯇꯩꯔꯤꯕꯁꯦ ꯁꯤꯃꯔꯤ ꯁꯦꯗꯅꯤ ꯃꯌꯥꯝ, ꯃꯌꯥꯝꯁꯨ ꯎꯕꯤꯔꯝꯒꯅꯤ꯫ ꯑꯗꯣ ꯈꯨꯠꯅ ꯈꯔ ꯈꯔ ꯁꯨꯝ ꯄ꯭ꯔꯦꯁ ꯇꯧꯕꯤꯔꯝꯒꯅꯤ꯫ ꯑꯗꯨꯒ ꯁꯦꯀꯦꯟꯒꯤ ꯀꯂꯔꯁꯤꯅ ꯁꯤꯒꯤꯁꯦ ꯒꯣꯜꯗꯟ ꯀꯂꯔꯁꯦ, ꯁꯤꯒꯤꯁꯦ ꯃꯌꯥꯝ, ꯁꯤꯒꯤꯁꯦ ꯂꯧꯔꯅꯤ, ꯂꯧꯔꯒ ꯃꯤꯗꯜ ꯑꯣꯐ ꯑꯥꯏꯂꯤꯗ ꯑꯁꯤꯗ ꯇꯩꯔꯅꯤ ꯁꯨꯃꯥꯏꯅ, ꯚꯤꯗꯤꯑꯣꯁꯤ ꯇꯩꯔꯤꯕ ꯁꯨꯃꯥꯏꯅ꯫ ꯌꯥꯝ ꯂꯥꯏꯗꯣꯏꯅꯤ ꯃꯌꯥꯝ, ꯌꯥꯝ ꯁꯤꯝꯄꯜꯅꯤ, ꯐꯖꯅ ꯌꯦꯡꯕꯤꯌꯨ꯫ ꯑꯗꯨꯒ ꯕ꯭ꯔꯁꯁꯤꯅ ꯁꯨꯝ ꯁꯨꯃꯥꯏꯅ ꯕ꯭ꯂꯦꯟ ꯇꯧꯕꯤꯔꯝꯒꯅꯤ꯫ ꯑꯗꯨꯒ ꯍꯧꯖꯤꯛ ꯊꯔꯗ ꯑꯁꯤꯒꯤ ꯂꯧꯔꯤꯕ ꯀꯂꯔꯁꯦ, ꯁꯤꯒꯤꯁꯤꯁꯨ ꯑꯩꯈꯣꯏꯒꯤ ꯈꯔ ꯒꯣꯜꯗꯟ ꯑꯣꯏꯔꯒꯁꯨ ꯈꯔ ꯂꯥꯏꯠ ꯑꯣꯏꯕ ꯍꯥꯏꯇꯥꯔꯦꯀꯣ꯫ ꯍꯥꯏꯗꯤ ꯗꯥꯔꯛ, ꯀꯨꯅꯥꯔꯣꯝꯗꯅ ꯈ꯭ꯋꯥꯏꯗꯒꯤ ꯗꯥꯔꯛ, ꯑꯗꯨꯒꯤ ꯃꯇꯨꯡꯗ ꯈꯔ ꯑꯃꯨꯛ, ꯑꯗꯨꯒ ꯑꯃꯨꯛ ꯂꯥꯏꯠ ꯑꯣꯏꯕ, ꯑꯗꯨꯒ ꯑꯔꯣꯏꯕꯗꯅ ꯈ꯭ꯋꯥꯏꯗꯒꯤ ꯂꯥꯏꯠ ꯑꯣꯏꯕ꯫ ꯈꯪꯉꯦꯀꯣ ꯃꯌꯥꯝ? ꯈꯔ ꯒ꯭ꯔꯦꯗꯤꯌꯟ ꯏꯐꯦꯛ ꯑꯃ ꯄꯤꯕꯤꯅꯕꯒꯤꯗꯃꯛꯇꯅꯤ꯫ ꯑꯗꯣ ꯁꯨꯃꯥꯏꯅ ꯇꯧꯅ ꯀꯂꯔꯁꯦ ꯕ꯭ꯂꯦꯟ ꯇꯧꯕꯤꯔꯝꯒꯅꯤ ꯇꯩꯔꯒ꯫ ꯑꯗꯨ ꯂꯥꯏꯗ꯭ꯔꯦ ꯃꯌꯥꯝ, ꯁꯤꯒ ꯁꯨꯝ ꯂꯣꯏꯔꯦ ꯑꯥꯏꯁꯦꯗꯣꯁꯦ꯫ ꯍꯧꯖꯤꯛ ꯕ꯭ꯔꯁꯇꯨ ꯂꯧꯔꯒꯀꯣ, ꯁꯨꯃꯥꯏꯅ ꯅꯥꯟꯊꯣꯛꯄꯤꯔꯝꯃꯅꯤ ꯑꯃꯨꯛꯀ ꯍꯦꯟꯅ ꯅꯥꯟꯅꯕ꯫ ꯁꯛ ꯈꯨꯊꯤꯁꯦ ꯃꯌꯥꯝ꯫ ꯑꯗꯨ ꯃꯌꯥꯝ, ꯍꯧꯖꯤꯛ ꯑꯥꯏꯂꯥꯏꯅꯔ ꯑꯃ ꯂꯧꯔꯅꯤ, ꯑꯗꯨꯒ ꯌꯦꯛꯑꯅꯤ꯫ ꯑꯍꯥꯟꯕꯗ ꯑꯩ ꯀꯣꯔꯅꯔ ꯔꯣꯝꯗ ꯌꯦꯛꯄ ꯍꯧꯔꯛꯀꯅꯤ꯫ ꯑꯗꯣ ꯁꯣꯝꯅ ꯍꯩꯅꯕ ꯃꯑꯣꯡꯗ ꯁꯨꯝ ꯌꯦꯛꯄꯤꯔꯣ, ꯀꯩꯁꯨ ꯀꯥꯏꯗꯦꯀꯣ꯫ ꯑꯥꯏꯂꯥꯏꯅꯔ ꯌꯦꯛꯄꯁꯤꯗꯤ ꯑꯌꯥꯝꯕ ꯃꯤ ꯈꯨꯗꯤꯡꯃꯛꯅ ꯂꯣꯏꯅ ꯍꯩꯒꯟꯕꯅꯤꯀꯣ꯫ ꯑꯗꯨꯒ ꯃꯌꯥꯝ ꯑꯩꯒꯤ ꯚꯤꯗꯤꯑꯣꯁꯦ ꯄꯥꯝꯕꯤꯔꯒꯗꯤ ꯂꯥꯏꯛ ꯇꯧꯔꯒ ꯆꯠꯄꯤꯌꯨ, ꯂꯥꯏꯛ ꯇꯧꯕ ꯀꯥꯎꯕꯤꯒꯅꯨ꯫ ꯑꯗꯨꯒ ꯗꯤꯌꯔ ꯔꯤꯇꯔꯅꯤꯡ ꯚꯤꯌꯨꯋꯔꯁ, ꯅꯈꯣꯏ ꯑꯩꯒꯤ ꯚꯤꯗꯤꯑꯣꯁꯦ ꯄꯥꯝꯂꯒꯗꯤ ꯁꯕꯁꯀ꯭ꯔꯥꯏꯕ ꯇꯧꯁꯜꯂꯣ꯫ ꯀꯩꯒꯤ ꯁꯕꯁꯀ꯭ꯔꯥꯏꯕ ꯇꯧꯗ꯭ꯔꯤꯅꯣ? ꯑꯗꯣ ꯁꯕꯁꯀ꯭ꯔꯥꯏꯕ ꯇꯧꯕꯤꯌꯣꯕꯀꯣ꯫ ꯑꯩꯒꯤ ꯚꯤꯗꯤꯑꯣ ꯈꯨꯗꯤꯡꯒꯤ ꯌꯨꯅꯤꯛ ꯚꯤꯌꯨꯋꯔꯁꯄꯨꯗꯤ ꯔꯤꯇꯔꯅꯤꯡ ꯚꯤꯌꯨꯋꯔꯁꯅ ꯍꯦꯟꯅ ꯌꯥꯝꯃꯦꯕꯀꯣ꯫ ꯑꯗꯣ ꯄꯥꯝꯃꯗꯤ ꯁꯕꯁꯀ꯭ꯔꯥꯏꯕ ꯇꯧꯁꯜꯂꯣ, ꯀꯤꯔꯨꯅꯨ, ꯁꯕꯁꯀ꯭ꯔꯥꯏꯕ ꯇꯧꯕꯁꯦ ꯄꯨꯔꯥ ꯐ꯭ꯔꯤꯅꯤ꯫ ꯑꯗꯨꯅ ꯁꯕꯁꯀ꯭ꯔꯥꯏꯕ ꯇꯧꯁꯜꯂꯣ꯫ ꯑꯗꯣ ꯍꯧꯖꯤꯛ ꯑꯩ ꯂꯧꯔꯤꯁꯦ ꯁ꯭ꯋꯤꯁ ꯕ꯭ꯌꯨꯇꯤꯒꯤ ꯏꯂꯨꯃꯤꯅꯦꯇꯔ ꯃꯦꯀꯞ ꯕꯦꯁ꯫ ꯑꯁꯤꯒꯤꯁꯤꯅ ꯑꯩꯈꯣꯏꯒꯤ ꯃꯥꯏꯁꯦ ꯈꯔ ꯒ꯭ꯂꯣꯌꯤ, ꯍꯥꯏꯗꯤ ꯃꯥꯏꯁꯨ ꯒ꯭ꯂꯣ ꯄꯥꯝꯕ ꯃꯦꯀꯞ ꯂꯩꯗꯅꯀꯣ, ꯑꯗꯣ ꯄꯥꯝꯕ ꯇꯥꯔꯒꯗꯤ ꯁꯤꯒꯤꯁꯦ ꯁꯤꯖꯤꯟꯅꯕꯤꯌꯨ꯫ ꯌꯥꯝ ꯍꯣꯡꯕꯅꯤ, ꯑꯗꯨꯒ ꯌꯥꯝ ꯐꯕꯅꯤ꯫ ꯑꯗꯣ ꯅꯤꯡꯊꯝꯊꯥ ꯃꯇꯝꯁꯤꯗꯤ ꯑꯩꯈꯣꯏꯒꯤ ꯁ꯭ꯀꯤꯟꯁꯦ ꯈꯔ ꯗ꯭ꯔꯥꯏ ꯑꯣꯏꯗꯅꯀꯣ, ꯑꯗꯨꯅ ꯑꯩꯅ ꯐꯥꯎꯟꯗꯦꯁꯟꯁꯦ ꯀꯔꯝꯍꯥꯏꯅ ꯇꯩꯌꯦꯅ ꯍꯥꯏꯕꯗꯣ ꯃꯌꯥꯝ, ꯑꯩꯒꯤ ꯁ꯭ꯀꯤꯟꯁꯤꯗꯤ ꯅꯣꯔꯃꯦꯜ ꯁ꯭ꯀꯤꯟꯅꯤ, ꯑꯗꯨꯅ ꯍꯦꯟꯅ ꯗ꯭ꯔꯥꯏ ꯑꯣꯏꯗꯕꯅꯤꯅ ꯑꯁꯤꯒꯤ ꯃꯦꯠ ꯐꯥꯎꯟꯗꯦꯁꯟ ꯑꯁꯦ ꯇꯩꯔꯒꯁꯨ ꯑꯩꯉꯣꯟꯗ ꯀꯔꯤꯝꯇ ꯀꯥꯏꯗꯦꯕ, ꯁꯨꯝ ꯆꯥꯟꯅꯩꯌꯦꯕꯀꯣ꯫ ꯑꯗꯣ ꯁꯣꯝꯒꯤ ꯁ꯭ꯀꯤꯟꯁꯦ ꯌꯥꯝ ꯗ꯭ꯔꯥꯏ ꯑꯣꯏ ꯍꯥꯏꯅ ꯈꯜꯂꯦꯀꯣ꯫ ꯑꯗꯨ ꯑꯣꯏꯇꯥꯔꯒꯗꯤ ꯑꯩꯈꯣꯏꯅ ꯇꯩꯔꯛꯇꯣꯔꯤꯕ ꯐꯥꯎꯟꯗꯦꯁꯟ ꯑꯗꯣ, ꯑꯗꯨꯒ ꯐꯦꯁꯤꯌꯦꯜ ꯑꯣꯏꯜ ꯂꯩꯇ꯭ꯔꯥ? ꯐꯦꯁꯤꯌꯦꯜ ꯑꯣꯏꯜ ꯐꯪꯕꯅꯤ, ꯑꯗꯨꯒꯤꯗꯣ ꯈꯖꯤꯛꯇꯪ ꯌꯥꯟꯁꯜꯂꯣ, ꯌꯥꯟꯁꯜꯂꯒ ꯇꯩꯌꯨ꯫ ꯅꯠꯇ꯭ꯔꯒ ꯁꯣꯝꯅ ꯁꯤꯖꯤꯟꯅꯔꯤꯕ ꯁꯦꯔꯝ, ꯑꯣꯏꯜ ꯕꯦꯁ ꯑꯣꯏꯕ ꯁꯦꯔꯝꯗꯣ, ꯑꯗꯣ ꯈꯔ ꯌꯥꯟꯁꯜꯂꯣ, ꯑꯗꯨꯒ ꯁꯨꯝ ꯇꯩꯔꯣ꯫ ꯑꯗꯣ ꯃꯌꯥꯝ, ꯑꯩꯅ ꯃꯃꯥꯡꯗ ꯍꯥꯏꯅꯦꯅ ꯍꯥꯏꯕꯗꯣ ꯀꯔꯝꯍꯥꯏꯅ ꯁꯤꯖꯤꯟꯅꯩ ꯍꯥꯏꯅ, ꯑꯗꯣ ꯑꯩ ꯑꯗꯨꯃꯥꯏꯅ ꯁꯨꯝ ꯁꯤꯖꯤꯟꯅꯩꯌꯦ꯫ ꯃꯔꯛ ꯃꯔꯛꯇꯁꯨ ꯌꯥꯝꯅ ꯗ꯭ꯔꯥꯏ ꯑꯣꯏ ꯍꯥꯏꯅ ꯈꯜꯂꯣꯏ ꯁ꯭ꯀꯤꯟꯁꯦ, ꯑꯗꯨꯃꯥꯏꯅ ꯇꯧꯅ ꯍꯦꯛ ꯇꯧꯔꯒ ꯁꯨꯝ ꯁꯤꯖꯤꯟꯅꯩꯌꯦꯕꯀꯣ꯫ ꯑꯗꯣ ꯐꯥꯎꯟꯗꯦꯁꯟ ꯕ꯭ꯂꯦꯟ ꯇꯧꯅ ꯂꯣꯏꯔꯦ꯫ ꯍꯧꯖꯤꯛ ꯀꯟꯁꯤꯂꯔꯅꯤ꯫ ꯀꯟꯁꯤꯂꯔ ꯑꯃ ꯂꯧꯔꯅꯤ, ꯗꯥꯛ ꯂꯩꯕ ꯃꯐꯝꯁꯤꯡ, ꯁꯣꯝꯅ ꯍꯥꯏꯂꯥꯏꯠ ꯄꯥꯝꯕ ꯖꯒꯥꯁꯤꯡꯗꯣ, ꯑꯗꯨꯒ ꯂꯧꯔꯒ ꯇꯩꯕꯤꯔꯣ꯫ ꯑꯗꯨꯒ ꯕ꯭ꯌꯨꯇꯤ ꯕ꯭ꯂꯦꯟꯗꯔ ꯑꯗꯣ ꯂꯧꯔꯒ ꯐꯖꯅ ꯗꯦꯞ ꯗꯦꯞ ꯇꯧꯔ ꯕ꯭ꯂꯦꯟ ꯇꯧꯒꯅꯤ ꯃꯌꯥꯝ꯫ ꯑꯩꯅ ꯚꯤꯗꯤꯑꯣꯁꯦ ꯇꯧꯔꯤꯕꯁꯤꯅꯤ, ꯗꯦꯞ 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 ꯁꯨꯃꯥꯏꯅ ꯃꯅꯨꯡꯗ ꯁꯨꯃꯥꯏꯅ ꯕꯣꯕꯣ ꯕꯣꯕꯣ ꯂꯥꯎꯅ ꯁꯨꯃꯥꯏꯅ ꯐꯨꯔꯒ ꯕ꯭ꯂꯦꯟ ꯇꯧꯕꯤꯒꯅꯤ꯫ ꯃꯐꯝ ꯑꯃꯗꯒꯤ ꯃꯐꯝ ꯑꯃꯗ ꯑꯩꯈꯣꯏꯅ ꯀꯣꯏꯆꯤꯡ ꯆꯤꯡꯅ ꯕ꯭ꯂꯦꯟ ꯇꯧꯕꯤꯔꯣꯏ꯫ ꯑꯗꯣ ꯃꯌꯥꯝ, ꯑꯅꯧꯕ ꯑꯩꯒꯤ ꯚꯤꯗꯤꯑꯣꯗ ꯂꯥꯛꯄ ꯑꯣꯏꯔꯒꯗꯤ, ꯉꯁꯤꯗ ꯑꯍꯥꯟꯕ ꯂꯥꯛꯄ ꯑꯣꯏꯔꯒꯗꯤ, ꯑꯩꯒꯤ ꯃꯃꯥꯡꯒꯤ ꯁ꯭ꯇꯦꯞ ꯕꯥꯏ ꯁ꯭ꯇꯦꯞ ꯃꯦꯀꯞ ꯇ꯭ꯌꯨꯇꯣꯔꯤꯌꯦꯜꯗ ꯑꯩꯅ ꯐꯖꯅ ꯍꯥꯏꯖꯈꯤꯕꯅꯤ, ꯑꯗꯨꯒ ꯆꯠꯂꯒ ꯌꯦꯡꯕꯤꯌꯨ ꯃꯌꯥꯝ꯫ ꯑꯗꯨꯒ ꯑꯩꯒꯤ ꯚꯤꯗꯤꯑꯣꯁꯦ ꯍꯧꯖꯤꯛꯐꯥꯎ ꯄꯥꯝꯕꯤꯕ ꯇꯥꯔꯒꯗꯤ, ꯁꯕꯁꯀ꯭ꯔꯥꯏꯕ ꯇꯧꯗꯕ ꯇꯥꯔꯗꯤ ꯁꯕꯁꯀ꯭ꯔꯥꯏꯕ ꯇꯧꯁꯜꯂꯣ ꯃꯌꯥꯝ꯫ ꯑꯗꯣ ꯕ꯭ꯂꯦꯟ ꯇꯧꯅ ꯂꯣꯏꯔꯦ꯫ ꯍꯧꯖꯤꯛ ꯂꯨꯖ ꯄꯥꯎꯗꯔ ꯑꯃ ꯂꯧꯔꯦ, ꯂꯧꯔꯒ ꯁꯦꯠ ꯇꯧꯔꯦ꯫ ꯍꯧꯖꯤꯛ ꯑꯩꯅ ꯁꯦꯝ ꯑꯥꯏ ꯁꯦꯗꯣ ꯄꯦꯂꯦꯠ ꯑꯗꯣ, ꯑꯗꯨꯗꯒꯤ ꯀꯣꯟꯇꯣꯔ ꯁꯦꯠꯁꯦ ꯂꯧꯔꯅꯤ, ꯂꯧꯔꯒ ꯅꯣꯁ ꯀꯣꯟꯇꯣꯔ ꯑꯃꯨꯛ ꯇꯧꯔꯒꯦ꯫ ꯁꯤꯒꯤ ꯑꯥꯏ ꯁꯦꯗꯣ ꯄꯦꯂꯦꯠꯁꯦ ꯃꯌꯥꯝ ꯌꯥꯝꯅ ꯐꯩ ꯃꯌꯥꯝ, ꯌꯥꯝ ꯍꯣꯡꯉꯒ ꯌꯥꯝꯅ ꯐꯩꯌꯦ ꯁꯤꯒꯤꯁꯦ꯫ ꯄꯥꯝꯃꯒꯗꯤ ꯁꯨꯝ ꯂꯧꯕ ꯌꯥꯏꯀꯣ꯫ ꯑꯩ ꯃꯃꯥꯡꯗ ꯁꯤꯒꯤ ꯑꯩꯒꯤ ꯑꯟꯗꯔ 300ꯀꯤ ꯃꯦꯀꯞ ꯚꯤꯗꯤꯑꯣꯗꯨꯒ ꯑꯩꯅ ꯁꯤꯌꯔ ꯇꯧꯈꯤꯕꯅꯤ, ꯑꯗꯨꯒ ꯂꯤꯡꯛꯁꯨ ꯑꯗꯨꯒꯤ ꯗꯦꯁꯀ꯭ꯔꯤꯞꯁꯟ ꯕꯣꯛꯁꯇꯨꯒ ꯑꯗꯨꯝ ꯌꯥꯎꯕꯅꯤ, ꯆꯠꯂꯒ ꯌꯦꯡꯕꯤꯔꯣ꯫ ꯁꯤꯒꯤ ꯑꯥꯏ ꯁꯦꯗꯣꯁꯦ ꯄꯥꯝꯕ ꯑꯣꯏꯔꯒꯗꯤ꯫ ꯁꯤꯒꯤꯁꯦ ꯌꯥꯝ ꯀꯥꯟꯅꯕ, ꯌꯥꯝꯅ ꯑꯩ ꯁꯨꯃꯥꯏꯅ ꯈꯔ ꯌꯥꯝ ꯍꯦꯟꯅ ꯄꯩꯁꯥ ꯍꯨꯟꯗꯣꯛꯅꯤꯡꯗꯕ ꯈꯔ ꯀꯟꯖꯨꯁ ꯇꯥꯏꯞ ꯑꯣꯏꯔꯒꯗꯤ ꯂꯧꯕꯤꯌꯨ꯫ ꯍꯥꯏꯗꯤ ꯁꯤꯒꯤꯁꯦ ꯑꯥꯏ ꯁꯦꯗꯣꯁꯨ ꯌꯥꯎꯔꯦ, ꯀꯣꯟꯇꯣꯔ, ꯕ꯭ꯂꯁ ꯂꯣꯏ ꯌꯥꯎꯔꯦ꯫ ꯁꯤꯒ ꯁꯤ ꯑꯃ ꯂꯩꯔꯗꯤ ꯁꯨꯝ ꯑꯩꯈꯣꯏꯅ ꯑꯣꯈꯥꯛ ꯁꯥꯡꯕ ꯃꯦꯀꯞ ꯇꯧꯕ ꯌꯥꯔꯅꯤ, ꯗꯤꯐ꯭ꯔꯦꯟ ꯗꯤꯐ꯭ꯔꯦꯟ ꯇꯥꯏꯞꯀꯤ ꯑꯥꯏ ꯃꯦꯀꯞ ꯇꯧꯕ ꯌꯥꯔꯅꯤ꯫ ꯑꯗꯣ ꯐꯖꯅ ꯇꯧꯅ ꯑꯩꯅ ꯀꯣꯟꯇꯣꯔ ꯇꯧꯔꯦ꯫ ꯑꯗꯨꯒ ꯑꯩ ꯕ꯭ꯔꯁ ꯑꯃ ꯂꯧꯔꯒ ꯐꯖꯅ ꯕ꯭ꯂꯦꯟ ꯇꯧꯔꯦ꯫ ꯃꯌꯥꯝ ꯉꯁꯤꯁꯦ ꯌꯥꯝ ꯉꯥꯡꯉꯦ ꯃꯌꯥꯝ, ꯋꯥꯔꯧꯕꯤꯒꯅꯨꯀꯣ꯫ ꯑꯗꯣ ꯃꯔꯛ ꯃꯔꯛꯇꯁꯨ ꯉꯥꯡꯉꯁꯨ ꯌꯥꯗꯦ ꯈꯔ꯫ ꯑꯗꯣ ꯍꯥꯏꯂꯥꯏꯇꯔ ꯑꯃ ꯂꯧꯔꯦ, ꯍꯥꯏꯂꯥꯏꯇꯔ ꯑꯃ ꯂꯧꯔꯒ ꯅꯥꯇꯣꯟꯒꯤ ꯃꯊꯛꯇ ꯈꯔ ꯈꯔ ꯇꯩꯕꯤꯔꯝꯃꯦ꯫ ꯍꯧꯖꯤꯛ ꯅꯣꯁ ꯀꯣꯟꯇꯣꯔ ꯇꯧꯅ ꯂꯣꯏꯔꯦ, ꯐꯦꯁ ꯀꯣꯟꯇꯣꯔ ꯑꯃꯨꯛ ꯇꯧꯔꯁꯤ꯫ ꯃꯥꯏꯒꯤ ꯑꯩꯈꯣꯏꯒꯤ ꯁ꯭ꯇ꯭ꯔꯛꯆꯔ ꯑꯃ ꯄꯤꯕꯤꯅꯕ, ꯁꯦꯞ ꯑꯃ ꯄꯤꯕꯤꯅꯕ ꯑꯩꯈꯣꯏꯅ ꯃꯃꯥꯡꯗ ꯂꯦꯌꯔ ꯃꯌꯥꯝ ꯑꯃ ꯇꯩꯈꯤꯕꯅꯤꯅ, ꯍꯥꯏꯗꯤ ꯐꯥꯎꯟꯗꯦꯁꯟ, ꯀꯟꯁꯤꯂꯔ, ꯀꯣꯝꯄꯦꯛ ꯃꯌꯥꯝ ꯊꯥꯖꯤꯟꯈꯤꯕꯅꯤꯅ ꯑꯩꯈꯣꯏꯒꯤ ꯃꯥꯏꯒꯤ ꯅꯦꯆꯔꯦꯜ ꯑꯩꯈꯣꯏꯒꯤ ꯁꯦꯗꯣ ꯑꯃ ꯂꯩꯕꯗꯣ, ꯑꯗꯣ ꯃꯥꯡꯍꯜꯂꯤꯑꯕꯀꯣ꯫ ꯑꯗꯨꯅ ꯑꯩꯈꯣꯏꯅ ꯀꯣꯟꯇꯣꯔꯁꯤꯒꯤ ꯃꯇꯦꯡꯅ ꯅꯦꯆꯔꯦꯜ ꯁꯦꯗꯣ ꯑꯃ ꯄꯤꯕꯤꯗꯣꯏꯅꯤ, ꯁ꯭ꯇ꯭ꯔꯛꯆꯔ ꯑꯃ ꯄꯤꯕꯤꯗꯣꯏꯅꯤ꯫ ꯑꯗꯣ ꯗꯕꯜ ꯆꯤꯟ ꯂꯩꯕ ꯀꯩꯀꯥ ꯑꯩꯈꯣꯏꯒꯤ ꯀꯣꯟꯇꯣꯔꯁꯤꯒꯤ ꯃꯇꯦꯡꯅ ꯀꯠ ꯇꯧꯕꯤꯔꯝꯕ ꯌꯥꯏ, ꯏꯂꯨꯖꯟ ꯑꯃ ꯄꯤꯕꯤꯔꯝꯕ ꯌꯥꯏ꯫ ꯑꯩꯅ ꯚꯤꯗꯤꯑꯣꯁꯦ ꯇꯧꯔꯤꯕ ꯁꯨꯃꯥꯏꯅ ꯀꯣꯟꯇꯣꯔꯁꯦ ꯇꯧꯕꯤꯌꯨ꯫ ꯑꯗꯣ ꯁꯣꯝꯅ ꯄꯥꯝꯖꯕ ꯃꯑꯣꯡꯗ, ꯁꯣꯝꯒꯤ ꯃꯥꯏꯒꯤꯁꯦ ꯆꯥꯅꯕ ꯃꯑꯣꯡꯗ ꯀꯣꯟꯇꯣꯔꯁꯦ ꯇꯧꯕꯤꯌꯨ꯫ ꯐꯖꯅ ꯕ꯭ꯂꯦꯟ ꯇꯧꯒꯅꯤ ꯃꯌꯥꯝ, ꯕ꯭ꯂꯦꯟ ꯇꯧꯕꯁꯦ ꯌꯥꯝ ꯗꯔꯀꯥꯔ ꯑꯣꯏ꯫ ꯀꯣꯟꯇꯣꯔ ꯇꯧꯅ ꯂꯣꯏꯔꯦ꯫ ꯍꯧꯖꯤꯛ ꯁꯦꯝ ꯄꯦꯂꯦꯠ ꯑꯗꯨꯗꯒꯤ ꯁꯤꯒꯤ ꯕ꯭ꯂꯁ ꯁꯦꯠ ꯑꯁꯤ ꯂꯧꯔꯅꯤ, ꯂꯧꯔꯒ ꯕ꯭ꯂꯁ ꯇꯩꯔꯅꯤ꯫ ꯑꯗꯣ ꯁꯨꯃꯥꯏꯅ ꯈꯔ ꯅꯣꯛꯐꯦꯠ ꯇꯧꯔꯒ, ꯅꯣꯛꯐꯦꯠ ꯇꯧꯔꯒ ꯃꯔꯝꯗꯤꯀꯣ ꯃꯌꯥꯝ, ꯑꯩꯈꯣꯏꯅ ꯕ꯭ꯂꯁꯁꯦ ꯑꯩꯈꯣꯏꯒꯤ ꯆꯤꯛ ꯕꯣꯟꯁ, ꯑꯩꯈꯣꯏꯒꯤ ꯃꯥꯏꯒꯤ ꯆꯥꯏꯔꯨꯡꯁꯦ ꯑꯁꯤꯗ ꯇꯩꯗꯣꯏꯅꯦꯕꯀꯣ꯫ ꯑꯗꯨꯅ ꯈꯔ ꯅꯣꯛꯐꯦꯠ ꯇꯧꯔꯒꯗꯤ ꯑꯩꯈꯣꯏꯒꯤ ꯇꯩꯕ ꯃꯇꯝꯗ ꯅꯨꯡꯉꯥꯏꯌꯦꯕꯀꯣ꯫ ꯆꯥꯏꯔꯨꯡꯗꯣ ꯐꯖꯅ ꯊꯣꯛꯂꯛꯑꯃꯤꯅ ꯑꯩꯈꯣꯏꯒꯤ ꯑꯦꯄꯜ ꯑꯣꯐ the ꯆꯤꯛꯁꯦ ꯑꯁꯤꯒ ꯀꯣ ꯇꯩꯗꯣꯏꯅꯤ ꯃꯌꯥꯝ꯫ ꯈꯪꯉꯝꯃꯅꯤ ꯃꯌꯥꯝ, ꯑꯩꯁꯦ ꯉꯥꯡꯕꯗ ꯈꯔ ꯍꯩꯇꯕꯅꯤ, ꯑꯗꯣ ꯅꯣꯛꯅꯒꯅꯨ꯫ ꯚꯤꯗꯤꯑꯣꯁꯦ ꯁꯨꯝ ꯌꯦꯡꯕꯤꯌꯨ, ꯉꯥꯡꯕꯗ ꯁꯣꯏꯔꯁꯨ꯫ ꯑꯗꯨꯒ ꯕ꯭ꯂꯁꯁꯦ ꯇꯩꯔꯅꯤ꯫ ꯑꯍꯥꯟꯕꯗꯀꯣ ꯕ꯭ꯂꯁꯁꯦ ꯑꯩꯈꯣꯏꯅ ꯃꯌꯥꯝ ꯂꯧꯔꯒ ꯙꯛ ꯂꯥꯎꯅ ꯇꯩꯁꯟꯗꯕꯤꯗꯀꯣ, ꯈꯖꯤꯛ ꯈꯖꯤꯛ ꯇꯧꯔꯒ ꯀ꯭ꯋꯥꯟꯇꯤꯇꯤ ꯑꯗꯣꯀꯣ ꯌꯥꯝꯅ ꯂꯤꯛꯅ ꯇꯧꯅ ꯍꯥꯟꯅ ꯍꯧꯔꯛꯑꯣꯕꯀꯣ꯫ ꯑꯗꯨꯒꯤ ꯃꯥꯒꯤ ꯀꯂꯔ ꯏꯟꯇꯦꯟꯁꯤꯇꯤ ꯑꯗꯣ ꯁꯨꯝ ꯋꯥꯡꯍꯜꯍꯟꯕꯤꯕ ꯌꯥꯏ꯫ ꯕ꯭ꯂꯁ ꯇꯩꯅ ꯂꯣꯏꯔꯦ꯫ ꯁꯨꯃꯥꯏꯅ ꯂꯥꯏꯕꯛꯇ ꯈꯖꯤꯛ, ꯈꯗꯥꯡꯗ ꯈꯖꯤꯛꯁꯨ ꯅꯥꯟꯕꯤꯔꯝꯒꯅꯤ꯫ ꯍꯧꯖꯤꯛ ꯍꯥꯏꯂꯥꯏꯇꯔ ꯑꯃ ꯂꯧꯔꯦ꯫ ꯂꯧꯔꯒ ꯁꯨꯃꯥꯏꯅ ꯆꯤꯛ ꯕꯣꯟꯁ ꯑꯩꯈꯣꯏꯒꯤ ꯂꯩꯔꯤꯁꯦ, ꯑꯁꯤꯗ ꯇꯧꯕꯤꯔꯝꯒꯅꯤ ꯍꯥꯏꯂꯥꯏꯇꯔ꯫ ꯁꯣꯝꯅ ꯍꯥꯏꯂꯥꯏꯠ ꯇꯧꯅꯤꯡꯕ ꯑꯦꯔꯤꯌꯥꯁꯤꯡꯗꯨꯒ ꯁꯨꯝ ꯇꯧꯕ ꯌꯥꯏ꯫ ꯑꯩꯈꯣꯏꯒꯤ ꯃꯥꯏꯒꯤ ꯍꯥꯏ ꯄꯣꯏꯟꯠꯁꯤꯡ, ꯃꯥꯏꯒꯤ ꯑꯇꯣꯡꯕ ꯁꯔꯨꯁꯤꯡ ꯑꯗꯨꯗꯅꯤ ꯍꯥꯏꯂꯥꯏꯇꯔ ꯇꯩꯗꯣꯏꯁꯦ꯫ ꯍꯥꯏꯂꯥꯏꯇꯔꯁꯤꯁꯨ ꯁꯦꯝ, ꯈꯗꯥꯡꯗ ꯈꯖꯤꯛ, ꯅꯥꯇꯣꯟꯗ ꯈꯖꯤꯛ, ꯃꯌꯥꯝ ꯚꯤꯗꯤꯑꯣꯗ ꯇꯧꯖꯈꯤꯕꯗꯨꯅꯤ꯫ ꯍꯧꯖꯤꯛ ꯑꯩ ꯄꯤꯁꯨꯝꯒꯤ ꯁꯔꯨ, ꯕ꯭ꯔꯥꯎ ꯕꯣꯟ ꯑꯁꯤꯗ ꯍꯥꯏꯂꯥꯏꯇꯔ ꯍꯥꯞꯍꯧꯗ꯭ꯔꯦꯀꯣ, ꯑꯗꯨꯅ ꯍꯥꯏꯂꯥꯏꯇꯔ ꯑꯃꯨꯛ ꯍꯥꯞꯄꯦ꯫ ꯍꯧꯖꯤꯛ ꯃꯁꯀꯔꯥ, ꯑꯩꯅ ꯑꯣꯐ ꯀꯦꯃꯦꯔꯥꯗ ꯐꯣꯜꯁ ꯑꯥꯏꯂꯦꯁ ꯑꯃꯁꯨ ꯍꯥꯞꯄꯦ꯫ ꯑꯗꯣ ꯃꯁꯀꯔꯥ ꯑꯃꯨꯛ ꯐꯖꯅ ꯊꯥꯔꯅꯤ ꯃꯌꯥꯝ꯫ ꯃꯁꯀꯔꯥꯁꯦ ꯁ꯭ꯀꯤꯞ ꯇꯧꯕꯤꯒꯅꯨ꯫ ꯁꯤꯅ ꯑꯩꯈꯣꯏꯒꯤ ꯂꯨꯛꯁꯦ ꯃꯥꯅ ꯄꯨꯔꯥ ꯆꯦꯟꯖ ꯇꯧꯕꯅꯤ꯫ ꯃꯦꯀꯞꯁꯦ ꯂꯣꯏꯔꯦ ꯃꯌꯥꯝ, ꯂꯣꯏꯔꯛꯄꯒ ꯆꯞ ꯃꯥꯟꯅꯔꯦ꯫ ꯍꯧꯖꯤꯛ ꯂꯤꯞꯁꯇꯤꯛꯀꯤꯗꯃꯛꯇ ꯃꯌꯥꯝ, ꯁꯣꯝꯅ ꯄꯥꯝꯖꯕ ꯁꯦꯠꯂꯛꯇꯣꯔꯤꯕ ꯗ꯭ꯔꯦꯁꯇꯨꯒꯤ ꯃꯇꯨꯡ ꯏꯟꯅ ꯇꯩꯕꯤꯔꯣ꯫ ꯃꯔꯝꯗꯤ ꯑꯩꯅ ꯉꯁꯤꯒꯤ ꯇꯧꯔꯤꯕ ꯑꯥꯏ ꯃꯦꯀꯞꯁꯤꯒ ꯂꯤꯞꯁꯇꯤꯛ ꯑꯌꯥꯝꯕ ꯃꯆꯨ ꯄꯨꯝꯅꯃꯛꯀ ꯂꯣꯏ ꯆꯥꯟꯅꯒꯅꯤ꯫ ꯃꯔꯝꯗꯤ ꯒꯣꯜꯗꯟ ꯕ꯭ꯔꯥꯎꯟ ꯁꯤꯒꯤꯁꯦ ꯑꯥꯏ ꯃꯦꯀꯞꯅꯦꯕꯀꯣ, ꯁꯤꯗꯗꯤ ꯑꯌꯥꯝꯕ ꯃꯆꯨ ꯄꯨꯝꯅꯃꯛꯀ ꯂꯣꯏ ꯆꯥꯟꯅꯒꯜꯂꯤ꯫ ꯑꯗꯣ ꯑꯩꯒꯤ ꯑꯣꯏꯅꯗꯤ ꯁꯤꯒꯤ ꯌꯥꯝꯅ ꯆꯝꯕ ꯔꯣꯁ ꯀꯂꯔ ꯑꯃ ꯂꯧꯔꯒ ꯇꯩꯔꯦ꯫ ꯑꯗꯨꯒꯤ ꯃꯊꯛꯇꯨꯒ ꯈꯔ ꯒ꯭ꯂꯣꯁꯤ ꯄꯥꯝꯕꯒꯤꯗꯃꯛꯇ ꯑꯩꯅ ꯁꯤꯒꯤ NY ꯕꯦꯒꯤ ꯂꯤꯞ ꯒ꯭ꯂꯣꯁ ꯂꯧꯔꯒ ꯇꯩꯔꯦ꯫ ꯑꯗꯣ ꯁꯤꯒ ꯔꯦꯗ, ꯁꯣꯝꯒꯤ ꯆꯥꯟꯅꯕ ꯃꯇꯨꯡ ꯏꯟꯅ ꯇꯩꯕꯤꯔꯣ, ꯌꯥꯝ ꯐꯖꯒꯅꯤ꯫ ꯑꯗꯣ ꯑꯔꯣꯏꯕꯒꯤ ꯑꯣꯏꯅ ꯃꯦꯀꯞ ꯐꯤꯛꯁꯔ ꯑꯃ ꯂꯧꯔꯒ ꯑꯩ ꯁꯦꯇꯤꯡ ꯁ꯭ꯄ꯭ꯔꯦ ꯀꯣ ꯑꯃ ꯆꯥꯏꯔꯦ꯫ ꯑꯗꯨꯒ ꯂꯣꯏꯔꯦ ꯃꯌꯥꯝ꯫ ꯁꯤꯅꯤ ꯃꯌꯥꯝ ꯉꯁꯤꯒꯤ ꯐꯥꯏꯅꯦꯜ ꯂꯨꯛ꯫ ꯑꯗꯣ ꯃꯌꯥꯝ ꯉꯁꯤꯗꯤ ꯌꯥꯝ ꯄꯦꯡ ꯄꯦꯡꯁꯨ ꯉꯥꯡꯈ꯭ꯔꯦ, ꯋꯥꯔꯧꯕꯤꯒꯅꯨ꯫ ꯑꯗꯣ ꯃꯌꯥꯝ ꯑꯩꯒꯤ ꯚꯤꯗꯤꯑꯣꯁꯦ ꯄꯥꯝꯂꯒꯗꯤ ꯂꯥꯏꯛ, ꯁꯤꯌꯔ ꯑꯦꯟ ꯁꯕꯁꯀ꯭ꯔꯥꯏꯕ꯫